ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯑꯍꯥꯟꯕꯃꯛꯇ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯏꯆꯤꯟ ꯏꯅꯥꯎ ꯃꯌꯥꯝ ꯄꯨꯝꯅꯃꯛ, ꯉꯁꯤꯁꯦ ꯃꯌꯥꯝ ꯄꯨꯡ 3 ꯇꯥꯔꯦ ꯃꯌꯥꯝ, ꯑꯥ ꯌꯧꯔꯦ ꯄꯨꯡ 4 ꯈꯤꯇꯪ ꯍꯦꯟꯗꯣꯛ ꯍꯦꯟꯖꯤꯟ ꯇꯧꯔꯅꯤ ꯃꯌꯥꯝ꯫ ꯉꯁꯤꯗꯤ ꯈꯔ ꯊꯦꯡꯗꯣꯛꯈ꯭ꯔꯦ꯫ ꯑꯗꯨ ꯄꯨꯔꯤꯕ ꯚꯦꯖꯤꯇꯦꯕꯜ ꯑꯥꯏꯇꯦꯝꯅꯤꯅ ꯃꯌꯥꯝ ꯑꯂꯨ ꯂꯩꯔꯦ, ꯑꯗꯒꯤ ꯁꯥ ꯃꯔꯣꯏ ꯂꯩꯔꯦ, ꯍꯪꯒꯥꯝ ꯄ꯭ꯔꯦꯛ ꯄ꯭ꯔꯦꯛ ꯂꯥꯎꯕꯤ ꯃꯈꯥ ꯌꯥꯎꯕꯤꯗꯨ ꯂꯩ, ꯄꯦꯔꯦ ꯊꯣꯛꯄꯤꯗꯨ ꯂꯩꯔꯦ ꯃꯌꯥꯝ, ꯀꯣꯕꯤ ꯐꯨꯜ ꯂꯩꯔꯦ ꯃꯌꯥꯝ꯫ ꯑꯗꯨ ꯄꯣꯠꯄꯨꯗꯤ ꯌꯥꯝꯗꯦ꯫ ꯑꯗꯨ ꯃꯌꯥꯝ ꯀꯃꯥꯏ ꯀꯃꯥꯏ ꯇꯧꯒꯦ ꯃꯌꯥꯝ, ꯂꯨꯄꯥ ꯀꯌꯥ ꯌꯣꯟꯅꯤ, ꯀꯃꯥꯏꯅ ꯇꯧꯒꯦ, ꯄꯨꯂꯞ ꯂꯣꯏꯕ ꯉꯝꯕ꯭ꯔꯥ ꯉꯝꯗꯕ꯭ꯔꯥ, ꯀꯩꯀꯩ ꯑꯥꯏꯇꯦꯝ ꯊꯣꯛꯏꯒꯦ, ꯀꯩꯀꯩ ꯑꯅꯧ ꯑꯄꯦꯠ ꯂꯩꯒꯦ ꯍꯥꯏꯕꯗꯨ ꯃꯌꯥꯝ ꯄꯨꯟꯅ ꯎꯠꯆꯔꯛꯀꯦ ꯑꯃꯁꯨꯡ ꯃꯌꯥꯝ ꯄꯨꯟꯅ ꯌꯦꯡꯃꯤꯟꯅꯁꯤ ꯃꯌꯥꯝ꯫ ꯑꯗꯨꯗꯤ ꯆꯠꯂꯁꯤ ꯃꯌꯥꯝ, ꯑꯗꯨ ꯃꯐꯝꯗꯣ ꯕꯖꯥꯔ ꯌꯧꯔꯒ ꯎꯠꯆꯔꯒꯦ ꯃꯌꯥꯝ꯫ ꯑꯗꯨꯗꯤ ꯌꯧꯁꯜꯂꯦ ꯍꯧꯖꯤꯛ ꯕꯖꯥꯔ ꯃꯌꯥꯝ꯫ ꯕꯤꯍꯥꯏꯟ ꯁꯤꯟꯗ ꯌꯧꯁꯜꯂꯦ ꯃꯌꯥꯝ꯫ ꯍꯧꯖꯤꯛ ꯁꯤꯗ ꯂꯩꯔꯦ, ꯁꯥ ꯃꯔꯣꯏ, ꯑꯂꯨ ꯂꯩꯔꯦ, ꯍꯪꯒꯥꯝꯗꯤ ꯁꯤꯗ ꯂꯩꯔꯦ꯫ ꯃꯁꯛꯁꯤ ꯍꯪꯒꯥꯝꯗꯤ ꯑꯩꯈꯣꯏ ꯑꯣꯖꯥ ꯑꯅꯤꯅ ꯂꯧꯈꯔꯦ꯫ ꯍꯧꯖꯤꯛ ꯂꯩꯔꯦ ꯏꯃꯥ ꯊꯕꯥꯇꯣꯟ ꯍꯣꯏ ꯄ꯭ꯔꯦꯛ ꯄ꯭ꯔꯦꯛ ꯂꯥꯎꯕꯤ ꯇꯤꯜꯍꯧ ꯌꯣꯜꯂꯝꯃꯦ꯫ ꯑꯇꯩꯅ ꯁꯣꯖꯤꯅꯤ ꯁꯣꯝꯗ ꯂꯩꯔꯝꯃꯦ꯫ ꯃꯌꯥꯝ ꯑꯃ ꯄꯤꯛ ꯊꯜꯂꯝꯃꯤ ꯕꯖꯥꯔ ꯍꯧꯖꯤꯛ꯫ ꯑꯩꯈꯣꯏꯅ ꯈꯤꯇꯪ ꯊꯦꯡꯕ ꯑꯣꯏꯔꯝꯃꯤ ꯕꯤꯍꯥꯏꯟ ꯗ ꯁꯤꯟꯗ꯫ ꯑꯗꯨꯅ ꯃꯌꯥꯝ ꯑꯩ ꯃꯊꯪ ꯃꯊꯪ ꯑꯂꯨ ꯅꯨꯡ ꯌꯣꯟꯊꯔꯒꯦ꯫ ꯐꯔꯦ, ꯏꯃꯥ ꯁꯤ ꯍꯧꯖꯤꯛ ꯁꯥ ꯃꯔꯣꯏ ꯁꯤ ꯂꯧꯊꯔꯨꯔꯒꯦ ꯃꯌꯥꯝ꯫ ꯏꯃꯥ ꯁꯥꯎꯔꯦ, ꯁꯥ ꯃꯔꯣꯏ ꯋꯥꯊꯤ ꯇꯧ ꯂꯩꯔꯦꯅ꯫ ꯁꯤ ꯑꯂꯨ ꯉꯥꯏꯈꯣ ꯏꯃꯥ, ꯑꯩꯒꯤ ꯅꯠꯇꯦ, ꯁꯤ ꯂꯣꯂꯤꯇꯥ ꯏꯃꯥ, ꯑꯂꯨ ꯈꯨꯠ ꯄꯥꯏ ꯇꯦꯛꯀꯅꯤ, ꯈꯨꯠ ꯇꯦꯛꯀꯅꯤ ꯏꯃꯥ, ꯉꯥꯏꯈꯣ꯫ ꯑꯂꯨ ꯄꯨꯊꯔꯅꯤ ꯏꯃꯥ, ꯉꯥꯏꯈꯣ, ꯃꯤꯅꯤꯠ ꯑꯝꯇ ꯏꯃꯥ꯫ ꯑꯗꯨꯗꯤ ꯃꯌꯥꯝ ꯄꯩꯁꯥ ꯉꯥꯛꯇ ꯂꯧꯁꯤꯟꯒꯦ, ꯑꯗꯨ ꯉꯥꯛꯇꯪ ꯎꯠꯆꯒꯦ ꯃꯌꯥꯝ꯫ ꯑꯗꯨꯅ ꯃꯌꯥꯝ ꯍꯧꯖꯤꯛꯁꯦ ꯁꯥ ꯃꯔꯣꯏ ꯃꯌꯣꯝ ꯑꯍꯨꯝꯃꯨꯛ ꯌꯣꯝꯒꯗꯣꯏꯅꯤ ꯃꯌꯥꯝ꯫ ꯆꯥ ꯂꯥꯛꯑꯦ ꯍꯥꯟꯅ ꯃꯌꯥꯝ꯫ ꯄꯣꯠ ꯌꯣꯟꯕ ꯌꯣꯟꯅꯕ ꯍꯥꯟꯅ ꯆꯥꯍꯧꯕ ꯍꯥꯏꯕꯁꯤꯅ ꯖꯣꯏꯅꯤ ꯃꯌꯥꯝ꯫ ꯍꯥꯟꯅ ꯆꯥꯍꯧꯕ ꯊꯛꯍꯧꯕ ꯍꯥꯏꯕ ꯄꯨꯛ ꯊꯜꯍꯧꯕ ꯍꯥꯏꯕꯁꯤꯅ ꯍꯛꯆꯥꯡ ꯐꯅꯕ ꯃꯔꯝ ꯑꯣꯏꯔꯒ ꯏꯃꯥ ꯃꯥꯙꯕꯇꯤ ꯁꯣꯝꯗ ꯏꯁꯧ ꯂꯥꯡꯉꯦ꯫ ꯀꯔꯤ ꯍꯥꯏꯕꯅꯤ ꯏꯃꯥ ꯃꯥꯙꯕꯇꯤ? ꯑꯗꯨ ꯁꯨꯃꯥꯏꯅ ꯇꯧꯔ ꯂꯩꯔꯦ ꯃꯌꯥꯝ꯫ ꯄ꯭ꯔꯦꯛ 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 ꯂꯥꯎꯕꯤ ꯃꯌꯥꯝ꯫ ꯁꯥ ꯃꯔꯣꯏ ꯐꯖꯩ, ꯖꯣꯝ ꯖꯣꯝ ꯂꯥꯎꯕꯤ꯫ ꯄ꯭ꯔꯦꯛ ꯄ꯭ꯔꯦꯛ ꯀꯥꯞꯊꯣꯛꯏ ꯐꯖꯔꯦ ꯃꯌꯥꯝ, ꯁꯥ ꯃꯔꯣꯏ ꯃꯌꯥꯝ꯫ ꯏꯃꯥ ꯃꯥꯙꯕꯇꯤꯅ ꯀꯩꯅꯣ ꯏꯃꯥ ꯃꯥꯙꯕꯇꯤ ꯇꯜꯂ ꯀꯩꯅꯣ ꯆꯥꯔꯤ ꯏꯃꯥ? ꯑꯍꯥꯎꯕ ꯀꯩ ꯑꯍꯥꯎꯕꯅꯣ? 112꯫ ꯑꯗꯨ ꯃꯌꯥꯝ, ꯆꯥ ꯊꯛꯆꯒꯦ꯫ ꯕꯤꯍꯥꯏꯟ ꯗ ꯁꯤꯟꯗ ꯃꯌꯥꯝ ꯄ꯭ꯔꯦꯛ ꯄ꯭ꯔꯦꯛ ꯂꯥꯎꯕꯤ꯫ ꯌꯣꯟꯕ ꯃꯐꯝ ꯄꯥꯏꯕꯤ ꯇꯣꯂꯤ ꯃꯈꯣꯡ ꯗꯥꯏꯔꯦꯛ ꯂꯥꯛꯁꯟꯕꯤ ꯃꯌꯥꯝ ꯄ꯭ꯔꯦꯛ ꯄ꯭ꯔꯦꯛ ꯀꯥꯞꯄꯤꯗꯨ ꯃꯌꯥꯝ꯫ ꯆꯥ ꯊꯛꯑꯒ ꯃꯌꯥꯝ ꯑꯗꯨꯒꯨꯝꯕ ꯁꯥ ꯃꯔꯣꯏ ꯑꯝꯇ ꯌꯣꯟꯊꯒꯦ ꯃꯌꯥꯝꯗꯣ꯫ ꯍꯧꯖꯤꯛ ꯃꯌꯥꯝ ꯕꯤꯍꯥꯏꯟ ꯁꯤꯟꯗ ꯉꯁꯥꯏ ꯕꯣꯔꯥ ꯑꯃ ꯍꯩꯊꯕꯗꯣ ꯁꯥ ꯃꯔꯣꯏ ꯂꯣꯏꯈ꯭ꯔꯦ꯫ ꯑꯗꯣ ꯕꯣꯔꯥ ꯑꯃꯃꯨꯛ ꯅꯧꯅ ꯏꯅꯧ ꯅꯧꯅ ꯍꯩꯊꯔꯅꯤ ꯃꯌꯥꯝ꯫ ꯑꯗꯨ ꯃꯌꯥꯝ ꯄ꯭ꯔꯦꯛ ꯄ꯭ꯔꯦꯛ ꯂꯥꯎꯕꯤꯗꯨ ꯃꯌꯥꯝ꯫ ꯑꯗꯨ ꯃꯌꯥꯝ ꯌꯣꯟꯊꯔꯒꯦ ꯃꯌꯥꯝ, ꯕꯣꯔꯥ ꯑꯃꯃꯨꯛ, ꯕꯣꯔꯥ ꯑꯃ ꯂꯣꯏꯈ꯭ꯔꯦ, ꯕꯣꯔꯥ ꯑꯃꯃꯨꯛ ꯌꯣꯟꯊꯔꯒꯦ ꯃꯌꯥꯝ꯫ ꯑꯗꯨꯗꯤ ꯍꯧꯖꯤꯛꯐꯥꯎꯗ ꯃꯌꯥꯝ ꯂꯨꯄꯥ 6000ꯀꯤ ꯄꯣꯠ ꯌꯣꯜꯂꯦ ꯃꯌꯥꯝ꯫ ꯑꯗꯨ ꯍꯧꯖꯤꯛ ꯄꯨꯡꯈꯥꯏ ꯑꯃꯇꯪ, ꯃꯤꯅꯤꯠ 30 ꯃꯤꯅꯤꯠꯇ ꯂꯨꯄꯥ 6000ꯀꯤ ꯄꯣꯠ ꯌꯣꯟꯊꯔꯕꯅꯤ ꯃꯌꯥꯝ꯫ ꯑꯗꯨꯗꯤ ꯄꯨꯡ ꯑꯃꯗ ꯂꯨꯄꯥ ꯀꯌꯥ ꯌꯣꯜꯂꯦ ꯍꯥꯏꯕ ꯃꯌꯥꯝ ꯄꯨꯟꯅ ꯌꯦꯡꯃꯤꯟꯅꯁꯤ ꯃꯌꯥꯝ꯫ ꯄ꯭ꯔꯦꯛ ꯄ꯭ꯔꯦꯛ ꯂꯥꯎꯕꯤꯗꯨ ꯃꯌꯥꯝ꯫ ꯕꯤꯍꯥꯏꯟ ꯗ ꯁꯤꯟꯗ ꯀꯟꯅ ꯁꯣꯝ ꯅꯥꯀꯟ ꯑꯅꯤꯅ ꯅꯣꯛꯊꯔꯤ꯫ ꯁꯨꯃꯥꯏꯅ ꯇꯧꯔ ꯋꯥꯒꯥꯏ ꯀꯣꯕꯤ ꯐꯨꯜ ꯂꯣꯠꯇ ꯁꯤꯗ ꯑꯩꯈꯣꯏꯒꯤ ꯂꯧꯄꯥꯛꯇ ꯂꯩꯔꯤꯕ ꯀꯣꯕꯤꯗꯨ ꯁꯣꯝ ꯅꯥꯀꯟꯗ ꯁꯣꯔꯣꯛ ꯃꯌꯥꯏꯗꯨꯗ ꯂꯩꯔꯤ ꯃꯌꯥꯝ꯫ ꯄ꯭ꯔꯦꯛ ꯄ꯭ꯔꯦꯛ ꯀꯥꯞꯄꯤꯗꯨ ꯃꯌꯥꯝ꯫ ꯑꯩ ꯑꯂꯨ ꯂꯩꯔꯦ ꯃꯌꯥꯝ, ꯑꯂꯨ ꯍꯥꯏꯊꯔꯒꯦ꯫ ꯑꯂꯨ ꯃꯌꯥꯝꯁꯤꯗ ꯑꯂꯨ ꯕꯦꯒ ꯇꯔꯦꯠ ꯌꯥꯎꯕꯅꯦ꯫ ꯑꯂꯨꯁꯦ ꯐꯖꯅ ꯌꯣꯟꯊꯔꯒꯦ꯫ ꯄ꯭ꯔꯦꯛ ꯄ꯭ꯔꯦꯛ ꯀꯥꯞꯄꯤꯗꯨ ꯃꯌꯥꯝ꯫ ꯑꯗꯨ ꯑꯁꯨꯃꯥꯏꯅ ꯇꯧꯔ ꯏꯃꯥ ꯁꯤꯗ ꯏꯃꯥꯒꯤ ꯍꯩꯌꯥꯏ ꯄ꯭ꯔꯦꯛ ꯄ꯭ꯔꯦꯛ ꯀꯥꯞꯄꯤ ꯏꯃꯥ ꯁꯨꯃꯥꯏꯅ ꯂꯩꯔꯦ꯫ ꯏꯃꯥ ꯇꯣꯝꯆꯧꯕꯤꯅ ꯁꯤꯗ ꯌꯥꯝ ꯊꯤꯅ ꯕꯤꯍꯥꯏꯟ ꯗ ꯁꯤꯟꯗ ꯂꯩꯕ ꯃꯑꯣꯡꯅꯦ꯫ ꯑꯗꯨ ꯃꯌꯥꯝ ꯑꯂꯨ ꯍꯥꯏꯊꯔꯒꯦ, ꯁꯥ ꯑꯃ ꯍꯥꯏꯊꯔꯒꯦ ꯃꯌꯥꯝ꯫ ꯏꯃꯥ ꯃꯤ ꯃꯃꯥꯡꯗ ꯒꯞ ꯇꯧꯏꯅꯤ ꯏꯃꯥ꯫ ꯌꯣꯟꯕ ꯌꯣꯟꯗꯕ ꯏꯃꯥ ꯒꯞ ꯇꯧꯁꯜꯂꯤꯅꯤ꯫ ꯉꯥꯡꯕ ꯄꯩꯁꯥ ꯇꯤꯡꯕ ꯅꯠꯇꯦ꯫ ꯄꯥꯏꯔꯒ ꯍꯥꯏꯒ ꯂꯣꯏꯔꯦ꯫ ꯄ꯭ꯔꯦꯛ ꯄ꯭ꯔꯦꯛ ꯀꯥꯞꯄꯤꯅꯤ ꯃꯌꯥꯝ꯫ ꯁꯨꯃꯥꯏꯅ ꯂꯩ ꯃꯌꯥꯝ꯫ ꯑꯗꯨꯗꯤ ꯀꯩ ꯂꯧꯒꯦ ꯍꯥꯏꯕꯅꯣ? ꯑꯕꯣꯛ ꯑꯂꯨ ꯆꯥ ꯑꯅꯤ ꯌꯣꯟꯈꯔꯦ꯫ 9ꯅꯤ 18, ꯋꯥꯒꯥꯏꯗꯒꯤ ꯂꯨꯄꯥ 900 ꯂꯧꯔꯛꯄꯅꯤ, ꯁꯤꯗꯁꯨ ꯅꯥꯄꯥꯗ 900꯫ ꯄ꯭ꯔꯦꯛ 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 ꯂꯥꯎꯕꯤ ꯌꯣꯜꯂꯤ ꯃꯌꯥꯝ꯫ ꯑꯗꯨꯅ ꯒꯥꯔꯤ ꯂꯧꯈꯠꯂꯛꯄꯩ ꯚꯥꯔꯥ, ꯁꯤꯗ ꯄꯨꯈꯠꯂꯛꯄꯩ ꯚꯥꯔꯥ ꯇꯤꯡꯈꯔꯦ꯫ ꯇꯤꯡꯉꯤ ꯇꯤꯡꯉꯁꯨ ꯀꯩꯁꯨ ꯅꯠꯇꯦ꯫ ꯀꯦꯁꯦꯗꯣꯔꯤ ꯃꯍꯨꯠꯇ ꯂꯨꯄꯥ 100 100 ꯃꯥꯡꯉ ꯌꯣꯟꯕꯕꯨ ꯌꯣꯟꯊꯔꯒꯦ ꯃꯌꯥꯝ꯫ ꯀꯩꯗꯧꯅꯣ? ꯍꯋꯥꯏ ꯂꯩ, ꯕꯤꯍꯥꯏꯟ ꯗ ꯁꯤꯟꯗ ꯍꯋꯥꯏ ꯑꯁꯤ ꯈꯥꯃꯦꯟ ꯑꯁꯤꯟꯕ ꯂꯩ꯫ ꯍꯧꯖꯤꯛ ꯐꯂꯥ ꯌꯥꯎꯗꯅ ꯍꯧꯖꯤꯛ ꯐꯂꯥ ꯑꯣꯟꯕꯤꯕ ꯏꯆꯤꯟ ꯏꯅꯥꯎꯒꯤꯅ ꯒꯥꯔꯤ ꯃꯅꯨꯡꯗ ꯐꯂꯥ ꯂꯧꯊꯣꯛꯑꯒ ꯍꯥꯞꯆꯤꯟꯕꯤꯔꯣ ꯍꯌꯦꯡꯗꯒꯤꯗꯤ ꯃꯌꯥꯝ꯫ ꯁꯤ 112 ꯏꯇꯩꯃ꯫ ꯑꯗꯨ ꯂꯨꯄꯥ 60 ꯏꯇꯩꯃ ꯁꯃꯥꯟꯅꯕꯤ꯫ ꯄ꯭ꯔꯦꯛ ꯄ꯭ꯔꯦꯛ 112 ꯏꯇꯩꯃ ꯁꯨꯃꯥꯏꯅ ꯂꯩꯔꯦ ꯃꯌꯥꯝ꯫ ꯁꯤ ꯏꯃꯥ ꯊꯕꯥꯇꯣꯟꯅ ꯀꯟꯅ ꯀ꯭ꯋꯥ ꯆꯥꯕ ꯕꯤꯍꯥꯏꯟ ꯗ ꯁꯤꯟꯗ ꯂꯩꯔꯤꯕ ꯁꯤꯟꯁꯤ ꯃꯌꯥꯝ꯫ 50ꯅ ꯍꯩ ꯏꯇꯩꯃ ꯌꯥꯗꯦ꯫ ꯉꯝꯃꯣꯏ ꯌꯥꯗꯦ ꯏꯇꯩꯃ꯫ ꯑꯗꯨꯗꯤ ꯃꯌꯥꯝ ꯁꯨꯃꯥꯏꯅ ꯂꯩꯔꯦ ꯃꯌꯥꯝ꯫ ꯑꯇꯣꯞꯄ ꯑꯗꯨ ꯏꯃꯥ ꯁꯥ ꯃꯔꯣꯏ ꯂꯥꯛꯑꯣ꯫ ꯁꯥ ꯃꯔꯣꯏ ꯀꯌꯥꯒꯤ? ꯂꯨꯄꯥ 200ꯒꯤ 300ꯒꯤ ꯏꯃꯥ꯫ ꯂꯥꯛꯑꯣ꯫ ꯄ꯭ꯔꯦꯛ ꯄ꯭ꯔꯦꯛ ꯀꯥꯞꯄꯤꯅꯤ ꯏꯃꯥ꯫ ꯑꯗꯨ ꯃꯌꯥꯝ ꯁꯥ ꯃꯔꯣꯏ ꯌꯣꯟꯕꯒꯤ ꯃꯌꯥꯝ꯫ ꯍꯧꯖꯤꯛ ꯃꯌꯥꯝ ꯏꯆꯤꯟ ꯏꯅꯥꯎ ꯃꯌꯥꯝ ꯑꯗꯨ ꯑꯂꯨ ꯆꯥꯡ ꯑꯅꯤꯗꯤ ꯂꯨꯄꯥ 900, 900 ꯋꯥꯒꯥꯏꯗꯤ 900 ꯂꯧꯕꯅꯤ, 900 ꯌꯣꯟꯈꯔꯦ꯫ ꯀꯣꯕꯤ ꯕꯦꯒ ꯑꯅꯤ ꯂꯩꯔꯦ, ꯑꯂꯨ ꯕꯦꯒ ꯑꯅꯤ ꯂꯩꯔꯦ, ꯑꯂꯨ ꯕꯦꯒ ꯃꯔꯤ ꯂꯩꯔꯦ ꯃꯌꯥꯝ꯫ ꯁꯨꯃꯥꯏꯅ ꯀꯣꯕꯤ ꯐꯨꯟ ꯆꯣꯏ ꯑꯣꯏ ꯂꯨꯄꯥ 20 20 ꯄ꯭ꯔꯦꯛ ꯄ꯭ꯔꯦꯛ ꯂꯥꯎꯕꯤꯗ ꯆꯣꯏ ꯌꯣꯟꯕꯗ ꯋꯥꯒꯥꯏꯗꯤ ꯀꯦꯖꯤ ꯂꯨꯄꯥ 16ꯇ ꯀꯣꯕꯤꯁꯦ ꯀꯛꯆꯔꯛꯄꯅꯤ ꯃꯌꯥꯝ꯫ ꯑꯗꯨꯒ ꯍꯧꯖꯤꯛ ꯁꯤꯗ ꯌꯣꯜꯂꯤꯁꯦ ꯆꯣꯏ ꯂꯨꯄꯥ 20ꯗꯅꯤ꯫ ꯀꯣꯕꯤ ꯕꯣꯔꯥ ꯂꯥꯎ, ꯂꯨꯄꯥ 18 ꯁꯥꯔꯦ ꯂꯥꯎ꯫ ꯂꯨꯄꯥ 2 ꯈꯛꯇꯅꯤ, ꯑꯩꯈꯣꯏ ꯂꯨꯄꯥ 16꯫ ꯁꯦꯡꯅ ꯑꯩ ꯚꯤꯗꯤꯑꯣ ꯅꯝꯃꯤꯅꯤ, ꯂꯨꯄꯥ 16ꯇ ꯂꯧꯕꯅꯤ꯫ ꯂꯨꯄꯥ 2 ꯈꯛꯇꯅꯤ ꯋꯥꯒꯥꯏꯗꯒꯤ ꯇꯣꯡꯉꯤꯁꯦ꯫ ꯑꯗꯨ ꯁꯣꯝꯗ ꯀꯅꯥꯒꯨꯝꯕ ꯈꯔ ꯂꯨꯄꯥ 15 ꯌꯣꯟꯕ ꯌꯥꯎꯔꯤ ꯁꯣꯝ ꯅꯥꯀꯟꯗ꯫ ꯕꯣꯔꯥ ꯊꯥꯕꯗ ꯂꯨꯄꯥ 1 ꯃꯥꯡꯉ꯫ ꯑꯗꯨ ꯃꯌꯥꯝ ꯂꯥꯏꯚ ꯇꯧ ꯂꯩꯔꯕ? ꯂꯥꯏꯚ ꯇꯧ ꯂꯩꯔꯦ ꯃꯌꯥꯝ꯫ ꯑꯗꯨ ꯁꯨꯃꯥꯏꯅ ꯇꯧꯔꯦ ꯃꯌꯥꯝ, ꯐꯤꯂꯝ ꯆꯠꯂꯦ꯫ ꯑꯗꯨ ꯉꯥꯛꯇꯪ ꯂꯩꯔ ꯃꯌꯥꯝ ꯑꯗꯨ ꯎꯠꯆꯔꯛꯀꯦ ꯃꯌꯥꯝ꯫ ꯑꯂꯨ ꯂꯨꯄꯥ, ꯍꯧꯖꯤꯛ ꯃꯌꯥꯝ ꯂꯩꯔꯦ ꯁꯨꯃꯥꯏꯅ ꯋꯥꯒꯥꯏ ꯀꯣꯕꯤ ꯁꯤꯗꯤ ꯐꯨꯜ ꯂꯣꯠꯇ꯫ ꯂꯩꯇ꯭ꯔꯦ꯫ ꯏꯃꯥ ꯁꯤꯗ ꯊꯤꯟꯕꯤꯔꯣ꯫ ꯁꯤꯗ ꯏꯆꯦ ꯁꯤꯂꯥꯒꯤ ꯍꯋꯥꯏ ꯄꯦ ꯄꯦ ꯂꯥꯎꯕꯤ꯫ ꯑꯩꯈꯣꯏ ꯀꯥꯁꯤ ꯆꯥꯕꯤ ꯌꯣꯜꯂꯦ꯫ ꯖꯤꯡ ꯖꯤꯡ ꯂꯥꯎꯕꯤ꯫ ꯖꯤꯡ ꯈꯥ ꯈꯥ ꯂꯥꯎꯕꯤ꯫ ꯏꯅꯦ ꯁꯤꯗ ꯑꯂꯨ ꯑꯕꯤ ꯆꯥꯕꯤ ꯑꯆꯥꯝꯕꯤꯒ ꯍꯋꯥꯏ ꯀꯥꯁꯤ ꯆꯥꯕꯤꯒ ꯄꯦ ꯄꯦ ꯀꯥꯕꯤ ꯂꯣꯏꯔꯦ, ꯌꯣꯜꯂꯦ꯫ ꯀꯣꯕꯤꯁꯨ ꯂꯣꯏꯔꯦ꯫ ꯑꯗꯒꯤ ꯍꯋꯥꯏꯁꯨ ꯂꯣꯏꯔꯦ, ꯑꯂꯨꯁꯨ ꯂꯣꯏꯔꯦ, ꯄꯨꯡꯂꯣꯏ ꯂꯣꯏꯔꯦ꯫ ꯏꯆꯦ ꯕꯤꯖꯅꯥ ꯍꯣꯏ ꯅꯍꯥꯟꯈꯩ ꯄꯨꯡ 4ꯗ ꯆꯠꯄꯅꯦ, ꯉꯁꯤꯗꯤ ꯄꯨꯡ 7 ꯇꯥꯔꯤ ꯃꯥꯜꯂꯤ ꯀꯩꯒꯤꯅꯣ? ꯁꯨꯃꯥꯏꯅ ꯏꯆꯦ ꯕꯂꯥꯅ ꯀꯟꯅ ꯕꯤꯍꯥꯏꯟ ꯗ ꯁꯤꯟꯗ ꯆꯥ ꯊꯛꯑꯝꯃꯦ, ꯅꯥꯀꯟ ꯁꯥꯏꯠꯁꯤꯗ ꯔꯣꯃꯥꯟꯁ ꯇꯧꯕ ꯆꯥꯔꯤꯗ꯫ ꯔꯣꯃꯥꯟꯁ ꯇꯧꯕ ꯆꯥ ꯅꯠꯇꯦ, ꯅꯪꯅ ꯄ꯭ꯔꯦ ꯄ꯭ꯔꯦ ꯂꯥꯎꯕꯁꯦ ꯂꯥꯏꯚꯇ ꯊꯥꯒꯠꯂꯣ, ꯑꯩꯒꯤ ꯆꯝꯄ꯭ꯔꯥꯁꯦ ꯑꯝꯇ꯫ ꯆꯝꯄ꯭ꯔꯥ ꯄ꯭ꯔꯦ ꯄ꯭ꯔꯦ ꯀꯥꯕꯤ ꯀꯌꯥ ꯀꯌꯥꯅꯣ ꯏꯆꯦ ꯀꯦꯖꯤꯗ? ꯉꯔꯥꯡꯗꯤ 230 ꯑꯣꯜꯂꯦ, ꯉꯁꯤ 200ꯗ ꯂꯥꯎꯔꯦ꯫ ꯑꯣꯐꯔ ꯂꯩꯔꯦ꯫ ꯏꯅꯦ ꯔꯣꯃꯤꯂꯥ ꯑꯉꯥꯡꯕꯤ ꯄꯥꯝꯕꯤ, ꯏꯅꯦ ꯔꯣꯃꯤꯂꯥ ꯑꯂꯨꯒ ꯈꯥꯃꯦꯟ ꯑꯁꯤꯟꯕꯤ ꯑꯉꯥꯡꯕꯤ ꯌꯣꯜꯂꯝꯃꯤ꯫ ꯀꯕꯨꯏ ꯅꯤꯉꯣꯜꯗꯣ, ꯀꯕꯨꯏ ꯅꯤꯉꯣꯜꯗꯣ꯫ ꯁꯣꯝꯗ ꯑꯩꯈꯣꯏ ꯏꯆꯦ ꯀꯥꯏ, ꯏꯆꯦ ꯀꯥꯗ ꯏꯆꯦ ꯂꯩꯇ꯭ꯔꯦ꯫ ꯁꯤꯗ ꯂꯩ, ꯒꯖꯔ ꯂꯩꯔꯦ, ꯕꯣꯔꯣꯏ ꯂꯩꯔꯦ, ꯁꯤꯡ ꯂꯩꯔꯦ꯫ ꯃꯤꯁꯇꯔ ꯇꯣꯝꯕ, ꯅꯪꯅ ꯀꯩ ꯀꯩ ꯌꯣꯜꯂꯦ? ꯀꯥꯁꯤ ꯆꯥꯕꯤ, ꯍꯋꯥꯏ ꯀꯥꯁꯤ ꯆꯥꯕꯤꯒ ꯁꯤꯡ ꯌꯣꯜꯂꯦ꯫ ꯏꯆꯦ ꯁꯦꯂꯥ, ꯏꯆꯦ ꯑꯩꯈꯣꯏ ꯂꯣꯂꯤꯇꯥ ꯗꯦꯕꯤꯒꯤꯅ ꯑꯂꯨ ꯂꯩꯔꯦ, ꯍꯋꯥꯏ ꯃꯨꯕꯤ ꯂꯩꯔꯦ꯫ ꯃꯀꯨ ꯍꯋꯥꯏ, ꯑꯂꯨ ꯃꯀꯨ ꯂꯩꯔꯦ, ꯂꯨꯄꯥ 25, 25 ꯀꯦꯖꯤꯗ ꯑꯣꯜꯂꯦ ꯂꯥꯎ꯫ ꯑꯗꯨ ꯁꯤꯗ ꯈꯥꯃꯦꯟ ꯑꯁꯤꯟꯕꯤ ꯂꯩꯔꯦ꯫ 25, ꯑꯩ ꯃꯁꯥ ꯌꯥꯗꯕꯤꯗꯨꯅꯦ ꯍꯥꯏꯁꯦ꯫ ꯀꯣꯕꯤꯁꯦ ꯁꯨꯃꯥꯏꯅ ꯇꯧꯗꯅ ꯑꯩꯈꯣꯏ ꯏꯇꯥꯎ ꯖꯀꯨꯒꯤꯁꯦ ꯁꯤꯗ ꯂꯣꯡ ꯇꯥꯔꯦ, ꯂꯨꯄꯥ 15, 15 ꯌꯣꯜꯂꯦ꯫ 14 ꯊꯥꯏ ꯍꯥꯏꯕ ꯄꯥꯎ ꯑꯃ ꯇꯥꯔꯤ ꯏꯇꯥꯎꯕꯤ꯫ ꯑꯁ, ꯌꯥꯗ꯭ꯔꯦ, ꯍꯟꯗꯛꯇꯤ ꯄꯨꯔꯥ ꯂꯣꯏꯔꯦ꯫ ꯍꯥ? ꯃꯣꯟꯖꯥꯎꯕꯤ ꯂꯩꯔꯦ꯫ ꯖꯦꯂꯥꯡ, ꯄꯦ ꯄꯦ, ꯖꯦꯂꯥꯡ ꯏꯇꯥꯎ, ꯏꯇꯥꯎꯕꯤ ꯖꯀꯨ, ꯖꯦꯂꯥꯡꯗꯣ ꯀꯦꯖꯤ ꯃꯈꯥꯏ ꯑꯝꯇ ꯃꯗꯠ ꯇꯧꯔꯣ꯫ ꯃꯗꯠ ꯀꯔꯣ? ꯃꯗꯠ ꯀꯔꯣ꯫ ꯀꯥꯡꯁꯣꯏ ꯆꯥꯕ ꯈꯥꯃꯦꯟ ꯑꯁꯤꯟꯕꯤ ꯁꯤꯠꯇꯦ꯫ ꯈꯥꯃꯦꯟ ꯑꯁꯤꯟꯕꯤ ꯀꯦꯖꯤ 10ꯃꯨꯛ ꯌꯥꯎꯏ, ꯀꯥꯡꯁꯣꯏ ꯆꯥꯕ ꯄꯨꯂꯞ꯫ ꯀꯣꯕꯤꯁꯦ ꯀꯃꯥꯏꯅ ꯇꯧꯗꯣꯏꯅꯣꯅꯦ? ꯀꯣꯕꯤ ꯀꯩꯗꯧꯅꯤ? ꯀꯣꯕꯤ ꯊꯣꯛꯄ ꯑꯩꯈꯣꯏ ꯁꯤꯗ ꯁꯤꯠꯇ꯭ꯔꯒꯅ ꯑꯥꯗ ꯄꯨꯈ꯭ꯔꯤ ꯉꯥ ꯄꯤꯖꯔ ꯂꯣꯏꯔꯦ꯫ ꯀꯩꯁꯨ ꯈꯟꯖꯗꯦ꯫ ꯃꯌꯥꯝ ꯑꯗꯨꯗꯤ ꯑꯃꯨꯛ ꯄꯣꯠ ꯆꯩ ꯌꯣꯟꯖꯒꯦ꯫ ꯀꯩꯗꯧꯒꯦ ꯇꯥꯃꯣ? ꯁꯨꯃꯥꯏꯅ ꯂꯩ ꯑꯩꯈꯣꯏ ꯐꯤꯕꯝ ꯃꯌꯥꯝ꯫ ꯍꯥꯎ ꯁꯣꯟ! ꯑꯁꯣꯝꯗ ꯀꯣꯕꯤ, ꯑꯩꯈꯣꯏ ꯈꯨꯖꯨꯃꯥꯟ, ꯇꯧꯕꯨꯜ ꯈꯨꯖꯨꯃꯥꯟ ꯏꯆꯤꯟ ꯏꯅꯥꯎ ꯃꯌꯥꯝ ꯀꯣꯕꯤ ꯄꯩꯔ ꯂꯩꯔꯦ, ꯁꯣꯝ ꯋꯥꯒꯥꯏꯁꯨ ꯄꯩꯔ ꯂꯩꯔꯦ ꯃꯌꯥꯝ꯫ ꯑꯗꯨ ꯃꯌꯥꯝ ꯉꯥꯛꯇ ꯎꯠꯆꯔꯛꯀꯦ ꯃꯌꯥꯝ꯫ ꯃꯌꯥꯝ ꯑꯂꯨ ꯁꯤ ꯈꯤꯇꯪ ꯉꯥꯏꯁꯜꯂꯦ, ꯑꯂꯨ ꯍꯩꯔꯨ ꯈꯤꯇꯪ ꯉꯥꯏꯁꯜꯂꯦ, ꯁꯤꯗ ꯑꯃ ꯕꯣꯔꯥ ꯑꯃꯈꯛꯇꯪ ꯉꯥꯏꯔꯦ, ꯑꯗꯨꯒ ꯀꯣꯕꯤ ꯂꯣꯏꯈ꯭ꯔꯦ, ꯀꯣꯕꯤ ꯂꯨꯄꯥ 15, 15 ꯊꯥꯏ, ꯂꯨꯄꯥ 16 ꯂꯧꯕꯗꯣ ꯃꯌꯥꯝ ꯄ꯭ꯔꯦꯛ ꯄ꯭ꯔꯦꯛ ꯀꯥꯞꯄꯦ ꯃꯌꯥꯝ, ꯉꯁꯤ ꯁꯦꯟꯅꯣꯡꯅꯤ ꯃꯌꯥꯝ꯫ ꯁꯨꯃꯥꯏꯅ ꯇꯧꯔ ꯂꯩꯔꯦ ꯃꯌꯥꯝ, ꯍꯧꯖꯤꯛ ꯀꯟꯗꯤꯁꯟ ꯑꯌꯥꯝꯕ ꯁꯔꯨꯛꯇꯤ ꯀꯣꯕꯤ ꯃꯌꯥꯝ꯫ ꯑꯍꯥꯕꯤ ꯁꯥꯟꯅꯅ ꯁꯣꯝ ꯅꯥꯀꯟ ꯑꯋꯥꯡ ꯊꯪꯕ ꯁꯥꯏꯠ ꯂꯣꯏꯁꯤꯜꯂꯦ꯫ ꯁꯨꯃꯥꯏꯅ ꯂꯩꯔꯦ ꯃꯌꯥꯝ, ꯁꯣꯝ ꯅꯥꯀꯟ ꯈꯔ ꯂꯩꯔꯦ, ꯃꯣꯏ ꯈꯔ ꯂꯩꯔꯤ꯫ ꯐꯖꯔꯦ ꯃꯌꯥꯝ ꯉꯁꯤꯗꯤ꯫ ꯑꯗꯨꯕꯨ ꯅꯤꯡꯍꯟꯅꯕ ꯌꯥꯗꯦ, ꯑꯃꯨꯛꯁꯨ ꯃꯥꯡꯕ ꯑꯃꯨꯛꯁꯨ ꯇꯣꯡꯕ ꯃꯌꯥꯝ, ꯅꯨꯡꯇꯤ ꯁꯦꯟꯗꯣꯡ ꯇꯣꯡꯉꯦ ꯍꯥꯏꯔꯗꯤ ꯑꯩꯈꯣꯏ ꯃꯌꯥꯝ ꯕꯤꯜꯗꯤꯡ ꯁꯥꯔꯅꯤ ꯃꯌꯥꯝ꯫ ꯑꯗꯨꯅ ꯀꯔꯕꯥꯔ ꯍꯥꯏꯕꯁꯤ ꯑꯃꯨꯛꯁꯨ ꯃꯥꯡꯅꯤ ꯑꯃꯨꯛꯁꯨ ꯑꯃꯨꯛ ꯇꯣꯡꯅꯤ꯫ ꯃꯗꯨꯗ ꯑꯩ ꯅꯤꯡꯍꯟꯒꯗꯕ ꯅꯨꯄꯥ ꯅꯠꯇꯦ ꯃꯌꯥꯝ꯫ ꯍꯌꯦꯡꯅꯤ ꯃꯌꯥꯝ ꯀꯣꯕꯤ ꯕꯣꯔꯥ ꯉꯁꯤ ꯁꯤꯗ ꯍꯌꯦꯡ ꯀꯣꯕꯤ ꯕꯣꯔꯥ 50 ꯐꯥꯎꯅꯤ, ꯉꯁꯤ ꯑꯍꯨꯝ ꯈꯛꯇ ꯐꯥꯎꯕꯅꯤ ꯃꯌꯥꯝ꯫ Thank you, all the best, ꯏꯆꯤꯟ ꯏꯅꯥꯎ ꯃꯌꯥꯝ ꯄꯨꯝꯅꯃꯛ ꯌꯥꯏꯐꯔꯦ꯫ ꯄꯦꯛ, ꯄꯦꯛ, ꯄꯦꯛ ꯂꯥꯎꯕꯤꯁꯦ ꯀꯌꯥꯅꯤ ꯏꯆꯦ ꯁꯣꯖꯤꯅꯦ? ꯄꯦꯛ, ꯄꯦꯛ, ꯄꯦꯛ ꯂꯥꯎꯕꯤ 20ꯒꯤ ꯑꯍꯨꯝ꯫ 20ꯒꯤ ꯑꯍꯨꯝ ꯄꯦꯛ, ꯄꯦꯛ ꯀꯥꯞꯄꯤ ꯏꯃꯥ ꯂꯂꯤꯇꯥꯕꯤ ꯄꯦꯛ, ꯄꯦꯛ ꯀꯥꯞꯄꯤ ꯄꯥꯐꯣꯔ ꯀꯟꯅ ꯁꯥꯏꯕꯒꯤ behind the scene ꯅꯤ ꯏꯃꯥ꯫ ꯏꯃꯥ ꯂꯂꯤꯇꯥꯕꯤꯅ꯫ ꯏꯃꯥ ꯂꯂꯤꯇꯥꯕꯤ ꯍꯟꯗꯛ ꯌꯥꯎꯁꯪ ꯀꯃꯥꯏꯅ ꯇꯧꯒꯦ ꯏꯃꯥ? ꯌꯥꯎꯁꯪ ꯌꯥꯎꯗ꯭ꯔꯕꯅꯤꯅ ꯈꯪꯍꯧꯗ꯭ꯔꯦ꯫ ꯌꯥꯎꯁꯪ ꯌꯥꯎꯈꯤꯗ꯭ꯔꯦ? ꯏꯃꯥ ꯀꯥꯏ ꯌꯨꯝꯗ ꯂꯩ꯫ ꯌꯨꯝꯗ ꯂꯩ꯫ ꯍꯣꯏ, ꯑꯍꯟ ꯑꯣꯏꯔꯕꯅꯤꯅ ꯌꯥꯎꯁꯪ ꯌꯥꯎꯗ꯭ꯔꯦ꯫ ꯏꯇꯩꯃ ꯁꯣꯖꯤꯅꯤ ꯌꯥꯎꯁꯪ ꯌꯥꯎꯕ꯭ꯔꯣ ꯏꯇꯩꯃ? ꯌꯥꯎꯁꯪ ꯌꯥꯎꯗꯅ ꯎꯄꯟ ꯆꯣꯡꯕꯗꯅ ꯂꯣꯏꯅ ꯅꯥꯔꯦ, ꯐꯩꯒꯟ ꯑꯣ, ꯌꯦꯁ, ꯑꯣꯀꯦ꯫ ꯎꯄꯟ ꯆꯣꯡꯊꯔꯦ, ꯑꯩ ꯂꯥꯡꯒꯗꯣꯏꯅꯤ ꯏꯇꯩꯃ꯫ ꯑꯩꯈꯣꯏ ꯁꯣꯝ ꯅꯥꯀꯟꯗ ꯊꯥꯕꯜ ꯆꯣꯡ ꯆꯠ ꯌꯥꯗ꯭ꯔꯦ, ꯕ꯭ꯂꯣꯛ ꯍꯦꯛ ꯇꯧꯁꯦ ꯅꯨꯄꯤꯅ꯫ ꯄ꯭ꯔꯦꯛ ꯄ꯭ꯔꯦꯛ ꯂꯥꯎꯕꯤ ꯄꯥꯐꯣꯔ꯫ ꯄ꯭ꯔꯦꯛ ꯄ꯭ꯔꯦꯛ ꯂꯥꯎꯕꯤ ꯄꯥꯐꯣꯔ꯫ ꯌꯥꯝ ꯊꯤꯅ ꯍꯥꯎꯋꯦ, ꯄ꯭ꯔꯦꯛ ꯄ꯭ꯔꯦꯛ ꯂꯥꯎꯕꯤ ꯄꯥꯐꯣꯔ ꯃꯌꯥꯝ꯫ ꯑꯩꯈꯣꯏ ꯑꯕꯣꯛ ꯁꯥꯟꯇꯤ ꯕꯂꯥꯅ ꯁꯣꯝꯗ ꯀꯟꯅ behind the scene ꯗ ꯍꯋꯥꯏ ꯃꯀꯨ ꯃꯈꯥꯏ ꯑꯃꯨꯕꯤꯒ ꯀꯣꯕꯤꯒ ꯌꯣꯜꯂꯦ꯫ ꯃꯌꯥꯝ ꯁꯨꯃꯥꯏꯅ ꯂꯩ ꯍꯧꯖꯤꯛ ꯃꯌꯥꯝ ꯕꯖꯥꯔ ꯐꯤꯕꯝ ꯃꯤ ꯈꯔ ꯇꯥꯁꯜꯂꯦ ꯃꯌꯥꯝ꯫ ꯑꯩ ꯉꯥꯏꯍꯥꯛꯇꯪ ꯎꯠꯆꯔꯛꯀꯦ ꯃꯌꯥꯝ, ꯄꯥꯐꯣꯔ ꯆꯥꯖꯒꯦ ꯃꯌꯥꯝ, behind the scene ꯗ ꯃꯌꯥꯝ꯫ ꯑꯩꯈꯣꯏ ꯏꯇꯩꯃ ꯁꯤꯂꯥꯒꯤꯁꯤꯗ ꯀꯦꯞꯁꯤꯀꯝ ꯄ꯭ꯔꯦꯛ ꯄ꯭ꯔꯦꯛ ꯀꯥꯞꯄꯤ ꯀꯌꯥ ꯄꯤ ꯏꯇꯩꯃ ꯀꯦꯞꯁꯤꯀꯝ ꯏꯇꯩꯃ ꯀꯦꯖꯤꯗ? ꯑꯗꯩ ꯕꯦꯔꯨꯠꯇꯤ ꯀꯦꯖꯤꯗ ꯀꯌꯥ ꯄꯤꯒꯦ? 50 ꯌꯣꯜꯂꯦ꯫ ꯑꯗꯩ ꯐꯖꯔꯦ꯫ ꯁꯤꯅꯤ ꯌꯦꯂꯥꯡ꯫ ꯁꯤꯗ ꯑꯩꯈꯣꯏ ꯑꯕꯣꯛ ꯁꯨꯃꯟꯁꯤ behind the scene ꯗ꯫ ꯁꯦ, ꯁꯦ, ꯁꯦ꯫ ꯀꯣꯕꯤ ꯐꯨꯜ ꯄ꯭ꯔꯦꯛ ꯄ꯭ꯔꯦꯛ ꯂꯥꯎ꯫ ꯂꯥꯎꯕ ꯄ꯭ꯔꯦꯛ ꯄ꯭ꯔꯦꯛ꯫ ꯁꯨꯒꯨꯝꯕꯁꯦ ꯕꯣꯔꯥꯗ ꯍꯥꯟꯕꯗ ꯌꯥꯎꯕꯤꯔꯛꯀꯅꯣꯕ꯫ ꯁꯨꯒꯨꯝꯕ ꯄ꯭ꯔꯦꯛ ꯄ꯭ꯔꯦꯛ ꯂꯥꯎꯕꯁꯦ ꯕꯣꯔꯥꯗ ꯍꯥꯟꯕꯗ ꯌꯥꯎꯕꯤꯔꯛꯀꯅꯣꯕ ꯃꯄꯨꯅ꯫ ꯄ꯭ꯔꯦꯛ ꯄ꯭ꯔꯦꯛ ꯂꯥꯎꯕ ꯄ꯭ꯔꯦꯛ ꯄ꯭ꯔꯦꯛ ꯂꯥꯎꯔꯦꯕ ꯁꯤ꯫ ꯄ꯭ꯔꯦꯛ ꯄ꯭ꯔꯦꯛ ꯂꯥꯎꯕ ꯁꯣꯔ ꯄꯨꯡꯁꯥ ꯁꯛꯀꯥꯏꯔꯦ꯫ ꯄꯨꯡꯁꯥ ꯁꯛꯀꯥꯏꯕꯁꯦ ꯕꯣꯔꯥꯗ ꯍꯥꯟꯕꯗ ꯌꯥꯎꯕꯤꯔꯛꯀꯅꯣ꯫ ꯀꯣꯕꯤꯒ ꯁꯤꯠꯇꯕꯒ ꯄꯣꯠ ꯁꯛꯀꯥꯏꯔꯦ, ꯄꯨꯡꯁꯥ ꯁꯛꯀꯥꯏꯔꯦ ꯁꯣꯝ ꯅꯥꯀꯟꯗ꯫ ꯑꯧ, ꯁꯤꯁꯦ ꯕꯣꯔꯥꯗ ꯍꯥꯟꯕꯗ ꯌꯥꯎꯕꯤꯔꯛꯀꯅꯣ ꯍꯥꯏꯌꯣ꯫ ꯕꯣꯔꯥ ꯍꯥꯟꯕ ꯌꯥꯎꯕꯤꯔꯅꯨ, ꯏꯆꯤꯜ ꯏꯅꯥꯎ ꯃꯌꯥꯝꯁꯤꯡ꯫ ꯑꯗꯨꯅ ꯑꯩꯈꯣꯏꯅ ꯏꯆꯤꯜ ꯏꯅꯥꯎ ꯃꯌꯥꯝꯕꯨ ꯊꯥꯖꯅ ꯇꯧꯕꯅꯤ꯫ ꯏꯆꯤꯜ ꯏꯅꯥꯎ ꯃꯌꯥꯝ ꯊꯥꯖꯕ ꯃꯥꯡꯍꯟꯕꯤꯒꯅꯨ꯫ Thank you, all the best. ꯁꯤꯁꯦ, ꯁꯤ ꯊꯥꯒꯠꯇꯅꯗꯤ ꯇꯣꯛꯀꯅꯨꯀꯣ ꯅꯪ꯫ ꯑꯦ, ꯊꯥꯒꯠꯂꯣꯏ꯫ ꯄꯨꯔꯥ ꯂꯥꯏꯚ ꯇꯧꯔꯗꯧꯅꯤ꯫ ꯉꯁꯤ ꯁꯤ ꯌꯦꯡꯉꯣꯕ꯫ ꯆꯥꯒꯤ ꯐꯖꯔꯦ, ꯀꯌꯥ ꯄꯤ ꯁꯤꯕꯣ? ꯃꯄꯨꯟ 50ꯗ? ꯐꯖꯔꯦ ꯃꯌꯥꯝ꯫ ꯄ꯭ꯔꯦꯛ ꯄ꯭ꯔꯦꯛ ꯀꯥ ꯃꯌꯥꯝ, ꯌꯣꯡꯆꯥꯛꯁꯤ ꯃꯌꯥꯝ ꯐꯖꯔꯦ꯫ 200, 200꯫ ꯁ꯭ꯋꯥꯏ ꯄꯔꯦꯡ ꯌꯣꯡꯆꯥꯛ ꯃꯃꯥ ꯉꯥꯛꯇꯅꯦ ꯃꯌꯥꯝ꯫ 150 ꯄꯤꯕ, 200 ꯄꯤꯕ ꯌꯣꯡꯆꯥꯛꯁꯦ꯫ ꯁꯨꯃꯥꯏꯅ ꯂꯩ ꯃꯌꯥꯝ꯫ ꯃꯤ ꯌꯣꯡꯆꯥꯛ ꯌꯣꯟꯐꯝꯗ ꯉꯥꯛꯇ ꯑꯌꯥꯝꯕ ꯊꯣꯝꯖꯤꯟꯅꯈ꯭ꯔꯦ꯫ ꯄ꯭ꯔꯦꯛ ꯄ꯭ꯔꯦꯛ ꯀꯥꯞꯄꯤꯗ ꯃꯌꯥꯝ꯫ ꯑꯁ, ꯁꯤꯅ 150꯫ ꯃꯄꯨꯟ 50ꯗ꯫ ꯐꯖꯔꯦ, 150 ꯄꯤꯕꯁꯨ ꯂꯩꯔꯝꯃꯤ꯫ 200 ꯄꯤꯕꯁꯨ ꯂꯩꯔꯤ꯫ ꯈꯔ ꯍꯦꯟꯅ ꯃꯔꯨ ꯇꯣꯡꯕꯗꯨꯅ 200꯫ ꯀꯌꯥ ꯀꯌꯥ ꯄꯤꯔꯤ ꯏꯆꯦ? ꯃꯄꯨꯟ ꯀꯌꯥ? ꯑꯣ, ꯐꯖꯔꯦ, ꯂꯣꯀꯦꯜ ꯌꯣꯡꯆꯥꯛꯄꯨꯗꯤ ꯍꯥꯎꯗꯤ ꯍꯥꯎꯅꯤ꯫ ꯄ꯭ꯔꯦꯛ ꯄ꯭ꯔꯦꯛ ꯀꯥꯞꯄꯤ ꯉꯥꯛꯇ ꯌꯣꯡꯆꯥꯛ ꯌꯣꯟꯐꯝ ꯄꯔꯦꯡ꯫ ꯁꯣꯝ ꯃꯈꯥꯔꯣꯝꯗ ꯄꯔꯦꯡꯅꯦꯕ, ꯃꯈꯥꯁꯤ ꯏꯀꯣ ꯚꯦꯟ ꯅꯥꯀꯟ ꯅꯥꯀꯟ ꯌꯣꯡꯆꯥꯛ ꯉꯥꯛꯇꯅꯤ ꯃꯌꯥꯝ꯫ ꯑꯗꯨꯗꯤ ꯆꯠꯂꯁꯦ ꯃꯌꯥꯝ, ꯄꯣꯠ ꯌꯣꯟꯐꯝ ꯃꯅꯥꯛꯇ ꯑꯃꯨꯛ ꯌꯧꯔꯛꯆꯔꯒꯦ ꯃꯌꯥꯝ꯫ ꯃꯌꯥꯝ ꯂꯣꯏꯁꯜꯂꯦ ꯃꯌꯥꯝ, ꯑꯂꯨ ꯕꯦꯒ ꯑꯃꯗꯤ ꯍꯜꯂꯦ꯫ ꯑꯗꯨꯒ ꯄꯣꯠ ꯆꯩ ꯂꯣꯏꯁꯜꯂꯦ ꯃꯌꯥꯝ, ꯌꯣꯟꯐꯝ ꯁꯤꯜꯂꯦ꯫ ꯑꯩꯈꯣꯏ ꯏꯆꯦ ꯁꯤꯂꯥ ꯍꯣꯏ ꯄꯣꯠ ꯂꯩꯔꯦ꯫ ꯃꯌꯥꯝ ꯂꯣꯏꯁꯟꯅꯗ꯭ꯔꯤ, ꯑꯗꯣ ꯑꯩ ꯈꯔ ꯂꯩꯔꯒꯁꯨ ꯍꯜꯂꯒꯦꯅ ꯈꯜꯂꯒ ꯋꯥꯈꯜꯁꯦ ꯃꯌꯥꯝ ꯆꯠꯂꯅꯤ ꯃꯌꯥꯝ꯫ ꯏꯆꯤꯜ ꯏꯅꯥꯎ ꯃꯌꯥꯝ ꯍꯣꯠꯅꯕ ꯌꯥꯏꯐꯔꯦ, ꯅꯣꯡꯃ ꯀꯔꯕꯥꯔ ꯍꯧꯖꯤꯛ ꯑꯃꯨꯛꯁꯨ ꯃꯥꯡ ꯑꯃꯨꯛꯁꯨ ꯇꯣꯡ ꯃꯌꯥꯝ, ꯑꯗꯣ ꯉꯁꯤꯗꯤ ꯈꯔ ꯍꯜꯂꯦ, ꯉꯍꯥꯟꯈꯩꯗꯤ ꯍꯟꯗꯦ ꯃꯌꯥꯝ꯫ ꯑꯗꯨ thank you, all the best, ꯏꯆꯤꯜ ꯏꯅꯥꯎ ꯃꯌꯥꯝ ꯍꯣꯠꯅꯕ ꯌꯥꯏꯐꯔꯦ꯫